First of all, the EPAC TV News welcomes everyone. ꯂꯩꯉꯥꯛꯄꯒꯤ ꯃꯔꯝꯗ ꯀꯔꯤꯒꯨꯝꯕ ꯑꯃꯠꯇ ꯈꯪꯗꯕꯁꯤꯡꯅ ꯃꯅꯤꯄꯨꯔꯗ ꯂꯩꯉꯥꯛ ꯄꯥꯏꯔꯝꯕꯗꯒꯤ ꯃꯤꯌꯥꯝ ꯋꯥꯅꯔꯤꯕꯅꯤ꯫ ꯂꯩꯉꯥꯛꯄ ꯂꯩꯇꯕꯗꯒꯤ ꯄ꯭ꯔꯁꯤꯗꯦꯟ ꯔꯨꯜ ꯊꯝꯂꯛꯈ꯭ꯔꯕ ꯃꯇꯨꯡ ꯑꯁꯤꯗ BJPꯒꯤ MLAꯁꯤꯡꯅ ꯂꯩꯉꯥꯛ ꯁꯦꯝꯂꯒꯦ ꯍꯥꯏꯗꯨꯅ ꯗꯤꯜꯂꯤꯗ ꯀꯩꯊꯦꯜ ꯀꯥꯕꯒꯨꯝ ꯆꯠꯅꯕꯤꯒꯤ ꯃꯊꯧ ꯇꯥꯗꯦ ꯍꯥꯏꯅ Communist Party of India, CPI, Manipur state ꯌꯨꯅꯤꯠꯀꯤ ꯍꯥꯟꯅꯒꯤ ꯁ꯭ꯇꯦꯠ ꯁꯦꯀ꯭ꯔꯦꯇꯔꯤ L ꯁꯣꯇꯤꯟ ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯏꯔꯥꯕꯣꯠ ꯚꯕꯟꯗ ꯂꯩꯕ CPIꯒꯤ ꯑꯣꯐꯤꯁꯇ ꯏꯄꯥꯛ TV ꯅ꯭ꯌꯨꯖꯒ ꯑꯈꯟꯅꯅ ꯎꯅꯕ ꯑꯃꯗ ꯐꯣꯡꯗꯣꯔꯛꯈꯤꯕꯅꯤ꯫ ꯃꯍꯥꯛꯅ ꯍꯥꯏ, ꯕ꯭ꯌꯨꯔꯣꯀ꯭ꯔꯦꯠ, ꯀꯣꯟꯇ꯭ꯔꯦꯛꯇꯔ, ꯗ꯭ꯔꯒ ꯃꯥꯐꯤꯌꯥ, ꯃꯁꯥꯒꯤ ꯀꯥꯟꯅꯕ ꯈꯛꯇ ꯈꯟꯕꯁꯤꯡꯅ ꯂꯩꯉꯥꯛꯄꯒꯤ ꯃꯔꯝꯗ ꯑꯃꯠꯇ ꯈꯪꯗꯅ ꯑꯦꯁꯦꯝꯕ꯭ꯂꯤꯗ ꯐꯪꯂꯛꯇꯨꯅ ꯂꯩꯉꯥꯛ ꯄꯥꯏꯁꯤꯜꯂꯛꯄꯗꯒꯤ ꯃꯅꯤꯄꯨꯔ ꯀꯥꯡ ꯈꯣꯡ ꯆꯥꯏꯔꯦ꯫ ꯃꯅꯤꯄꯨꯔꯗ ꯏꯔꯥꯡꯒꯤ ꯑꯔꯣꯏꯕ ꯑꯃꯠꯇ ꯂꯩꯇ꯭ꯔꯦ꯫ ꯑꯁꯨꯛ ꯋꯥꯅꯔꯤꯉꯩ ꯆꯩꯔꯛ ꯑꯁꯤꯗ ꯃꯅꯤꯄꯨꯔꯗ ꯃꯅꯤꯄꯨꯔ ꯊꯥꯕ ꯕꯁ ꯆꯠꯄ ꯌꯥꯔꯣꯏ ꯍꯥꯏꯕꯒꯨꯝꯕ, ꯑꯔꯥꯝꯕꯥꯏ ꯇꯦꯡꯒꯣꯜꯒꯤ ꯇꯦꯡꯒꯣꯜꯂꯣꯏꯁꯤꯡ ꯐꯥꯖꯤꯟꯕꯒꯨꯝꯕ ꯉꯥꯛꯇ ꯇꯧꯗꯨꯅ ꯂꯩꯕꯥꯛ ꯏꯔꯥꯡ ꯊꯣꯛꯍꯟꯗꯨꯅ ꯂꯩꯔꯤ꯫ ꯃꯅꯤꯄꯨꯔꯗ ꯂꯩꯔꯤꯕ ꯏꯁꯨ ꯑꯁꯤ ꯂꯣꯏꯁꯤꯟꯗ꯭ꯔꯤꯉꯩ ꯃꯇꯝꯗ ꯑꯔꯥꯝꯕꯥꯏ ꯇꯦꯡꯒꯣꯜꯂꯣꯏꯁꯤꯡ ꯐꯥꯕ ꯍꯥꯏꯕꯁꯤ ꯃꯔꯝ ꯆꯥꯗꯕ ꯂꯩꯕꯥꯛ ꯋꯥꯊꯣꯛ ꯑꯣꯏꯅꯕ ꯇꯧꯒꯦ ꯌꯥꯎꯅ ꯇꯧꯈꯤꯕ ꯊꯕꯛꯅꯤ꯫ BJPꯒꯤ MLAꯁꯤꯡꯅꯁꯨ ꯁꯦꯟꯇꯔ ꯂꯤꯗꯔꯁꯤꯡꯅ ꯀꯧꯔꯛꯂꯦ ꯍꯥꯏꯗꯨꯅ ꯉꯥꯏꯍꯥꯛ ꯂꯩꯇꯅ ꯃꯈꯣꯏꯒꯤ ꯐꯝ ꯐꯪꯍꯧꯅꯅꯕ ꯍꯥꯏꯗꯨꯅ ꯍꯪꯒꯠ ꯍꯟꯗ ꯆꯠꯂꯤꯕ ꯀꯔꯤꯒꯤꯅꯣ? ꯁ꯭ꯇꯦꯠ ꯂꯤꯗꯔꯁꯤꯡ ꯑꯁꯤ ꯃꯈꯣꯏꯒꯤ ꯑꯣꯏꯕ ꯃꯅꯤꯄꯨꯔꯗ ꯑꯣꯐꯤꯁꯤꯌꯦꯜ ꯑꯣꯏꯅ ꯂꯥꯛꯄ ꯌꯥꯗꯕ꯭ꯔꯥ? ꯅꯠꯇ꯭ꯔꯒꯅ ꯔꯨꯂꯤꯡ ꯑꯣꯄꯣꯖꯤꯁꯟ ꯄꯨꯟꯅ ꯖꯣꯏꯟꯠ ꯄꯥꯔꯂꯤꯌꯥꯃꯦꯟꯇꯔꯤ ꯀꯃꯤꯇꯤ ꯁꯦꯝꯗꯨꯅ ꯃꯅꯤꯄꯨꯔꯗ ꯂꯥꯛꯇꯨꯅ ꯏꯁꯨ ꯑꯁꯤꯒꯤ ꯃꯔꯝꯗ ꯀꯨꯞꯅ ꯊꯤꯖꯤꯟꯗꯨꯅ ꯊꯕꯛ ꯄꯥꯏꯈꯠꯄ ꯌꯥꯗꯕ꯭ꯔꯥ? BJPꯒꯤ MLAꯁꯤꯡꯅ ꯍꯟꯖꯤꯟ ꯍꯟꯖꯤꯟ ꯗꯤꯜꯂꯤꯗ ꯐꯝꯒꯤ ꯋꯥꯅꯣꯝꯕ ꯆꯠꯄꯁꯤꯅ ꯃꯔꯝ ꯑꯣꯏꯔꯒ ꯃꯤꯌꯥꯝꯅ ꯃꯈꯣꯏꯗ ꯊꯥꯖꯕ ꯂꯩꯇꯦ꯫ ꯃꯔꯝ ꯑꯗꯨꯅ ꯏꯅꯧ ꯅꯧꯕ ꯃꯊꯧꯅꯥ ꯂꯩꯕ ꯃꯤꯍꯨꯠ ꯈꯟꯗꯨꯅ ꯃꯅꯤꯄꯨꯔꯗꯒꯤ BJP ꯑꯃꯨꯛ ꯍꯟꯅ ꯍꯜꯂꯛꯇꯅꯕꯒꯤ ꯊꯕꯛ ꯄꯥꯏꯈꯠꯄ ꯃꯇꯝ ꯌꯧꯔꯦ ꯍꯥꯏꯅꯁꯨ ꯁꯣꯇꯤꯟ ꯀꯨꯃꯥꯔꯅ ꯍꯥꯏꯈꯤ꯫ ꯏꯄꯥꯛ TV ꯅ꯭ꯌꯨꯖꯅ ꯍꯪꯕ ꯋꯥꯍꯪ ꯑꯃꯒꯤ ꯄꯥꯎꯈꯨꯝ ꯄꯤꯔꯗꯨꯅ ꯃꯍꯥꯛꯅ ꯍꯥꯏ, ꯏꯟꯗꯤꯌꯥ ꯂꯩꯉꯥꯛꯅ ꯃꯄꯥꯟꯗꯒꯤ ꯆꯪꯁꯤꯜꯂꯛꯈꯤꯕ ꯆꯤꯟ ꯀꯨꯀꯤ ꯅꯥꯔꯀꯣ ꯇꯦꯔꯣꯔꯤꯁꯁꯤꯡ ꯅꯦꯛꯇꯨꯅ ꯈꯨꯠꯂꯥꯏ ꯑꯣꯏꯅ ꯁꯤꯖꯤꯟꯅꯗꯨꯅ ꯇꯝꯄꯥꯛꯀꯤ ꯅꯍꯥꯔꯣꯜꯁꯤꯡ ꯂꯣꯏꯁꯤꯟꯅꯅꯕ ꯍꯣꯠꯅꯔꯦ ꯍꯥꯏꯅ ꯃꯤꯌꯥꯝꯅ ꯉꯥꯡꯅꯔꯤꯕꯁꯤ ꯑꯆꯨꯝꯕ ꯑꯣꯏꯔꯛꯀꯗꯧꯔꯦ꯫ ꯃꯅꯤꯄꯨꯔꯗ ꯊꯣꯛꯂꯤꯕ ꯏꯔꯥꯡ ꯑꯁꯤ ꯏꯟꯗꯤꯌꯥ ꯂꯩꯉꯥꯛꯅ ꯂꯣꯏꯁꯤꯟꯒꯦ ꯍꯥꯏꯔꯕꯗꯤ ꯑꯇꯦꯟꯕ ꯃꯇꯝꯒꯤ ꯃꯅꯨꯡꯗ ꯂꯣꯏꯁꯤꯟꯕ ꯌꯥꯕꯅꯤ꯫ ꯑꯗꯨꯕꯨ ꯉꯁꯤ ꯐꯥꯎꯕ ꯂꯣꯏꯁꯤꯟꯕꯒꯤ ꯃꯃꯤ ꯇꯥꯗꯦ꯫ ꯄ꯭ꯔꯥꯏꯝ ꯃꯤꯅꯤꯁꯇꯔꯅ ꯃꯅꯤꯄꯨꯔꯗ ꯉꯁꯤ ꯐꯥꯎꯕ ꯈꯣꯡꯒꯨꯜ ꯇꯥꯔꯗ꯭ꯔꯤ꯫ ꯄꯥꯔꯂꯤꯌꯥꯃꯦꯟꯠꯇ ꯍꯥꯏꯕꯗꯤ ꯋꯥꯍꯩ ꯑꯃ ꯐꯥꯎꯕ ꯃꯅꯤꯄꯨꯔꯒꯤ ꯃꯔꯝꯗ ꯐꯣꯡꯗꯣꯛꯇꯅ ꯇꯨꯃꯤꯟꯅ ꯂꯩꯔꯤ ꯍꯥꯏꯕ ꯋꯥꯐꯝꯁꯨ CPIꯒꯤ ꯍꯥꯟꯅꯒꯤ ꯁ꯭ꯇꯦꯠ ꯁꯦꯀ꯭ꯔꯦꯇꯔꯤ L ꯁꯣꯇꯤꯟ ꯀꯨꯃꯥꯔꯅ ꯐꯣꯡꯗꯣꯛꯈꯤ꯫ ꯅꯤꯡꯁꯤꯡꯕ ꯌꯥꯏ, ꯃꯅꯤꯄꯨꯔ ꯃꯤꯌꯥꯝ ꯑꯁꯤ ꯑꯣꯄꯟ ꯖꯦꯜ ꯑꯃꯗ ꯐꯥꯖꯤꯟꯗꯨꯅ ꯊꯝꯕꯒꯨꯝ ꯊꯝꯂꯛꯂꯤꯕ ꯑꯁꯤ ꯆꯍꯤ 2 ꯍꯦꯜꯂꯦ꯫ ꯍꯥꯏꯔꯤꯕ ꯃꯇꯝ ꯑꯁꯤꯒꯤ ꯃꯅꯨꯡꯗ ꯃꯅꯤꯄꯨꯔ ꯃꯤꯌꯥꯝ ꯀꯔꯝꯕ ꯄꯨꯟꯁꯤ ꯃꯔꯦꯜꯗ ꯍꯤꯡꯂꯤ ꯍꯥꯏꯕꯁꯤ ꯚꯥꯔꯠ ꯂꯩꯉꯥꯛꯅ ꯍꯛꯊꯦꯡꯅꯅ ꯌꯦꯡꯁꯤꯟꯕꯤꯗꯨꯅ ꯂꯥꯛꯂꯤ꯫ ꯁꯤꯅꯤꯡꯂꯒ ꯁꯤꯖꯧ, ꯋꯥꯅꯤꯡꯂꯒ ꯋꯥꯖꯧ ꯍꯥꯏꯕꯒꯤ ꯐꯤꯕꯝꯗ ꯚꯥꯔꯠ ꯂꯩꯉꯥꯛꯅ ꯃꯅꯤꯄꯨꯔ ꯃꯤꯌꯥꯝꯕꯨ ꯑꯈꯥꯕ ꯃꯤꯠꯌꯦꯡ ꯑꯃꯗꯤ ꯌꯦꯡꯕꯒꯨꯝ ꯇꯧꯗꯨꯅ ꯂꯩꯔꯤꯕ ꯑꯁꯤ ꯑꯗꯨꯛꯀꯤ ꯃꯇꯤꯛ ꯄꯦꯟꯅꯗꯕ ꯍꯥꯏꯕꯗꯨ ꯑꯣꯏꯔꯤ꯫ ꯑꯣꯏꯔꯤꯕ ꯐꯤꯕꯝ ꯑꯁꯤ ꯃꯅꯤꯄꯨꯔ ꯃꯤꯌꯥꯝꯒꯤ ꯃꯤꯍꯨꯠ ꯑꯣꯏꯔꯤꯕ ꯑꯩꯈꯣꯏꯒꯤ MLAꯁꯤꯡꯅ ꯈꯪꯅ ꯈꯪꯅ ꯈꯪꯁꯤꯟꯅꯗꯅ, ꯎꯅ ꯎꯅ ꯎꯁꯤꯟꯅꯗꯅ ꯑꯀꯥꯏ ꯑꯄꯥꯛꯀꯤ ꯄꯨꯟꯁꯤ ꯃꯔꯦꯜ ꯑꯃꯗ ꯂꯩꯕꯒꯨꯝ ꯇꯧꯔꯤꯕ ꯑꯁꯤ ꯌꯥꯝꯅ ꯂꯥꯜꯂꯤ꯫ ꯃꯤꯌꯥꯝꯒꯤ ꯃꯤꯍꯨꯠ MLA ꯑꯣꯏꯕꯒꯤ ꯂꯧꯐꯝ ꯊꯣꯛꯄ ꯊꯧꯗꯥꯡꯁꯤꯡ ꯑꯗꯨ ꯂꯩꯉꯥꯛ ꯊꯧꯗꯥꯡꯒꯤ ꯊꯕꯛ ꯑꯗꯨ ꯃꯄꯨꯡ ꯐꯥꯅ ꯂꯧꯕ ꯉꯝꯅꯅꯕ ꯍꯣꯠꯅꯐꯝ ꯊꯣꯛꯏ꯫ MLAꯁꯤꯡꯒꯤ ꯃꯃꯥꯡꯃꯛꯇꯗ ꯄ꯭ꯔꯖꯥ ꯃꯤꯌꯥꯝꯅ ꯑꯋꯥꯕ ꯄꯨꯟꯁꯤ ꯃꯔꯦꯜ ꯑꯃꯗ ꯍꯤꯡꯗꯨꯅ ꯂꯩꯔꯒ ꯍꯟꯅ ꯐꯥꯎꯕ ꯌꯦꯡꯗꯕ MLAꯁꯤꯡꯒꯤ ꯑꯣꯏꯕ ꯄꯥꯡꯊꯣꯛꯐꯝ ꯊꯣꯛꯄ ꯃꯊꯧ ꯑꯗꯨ ꯄꯥꯡꯊꯣꯛꯅꯕ ꯍꯣꯠꯅꯗ꯭ꯔꯤꯕ ꯑꯁꯤ ꯌꯥꯝꯅ ꯆꯨꯝꯗꯦ꯫ ꯍꯧꯖꯤꯛ ꯃꯅꯤꯄꯨꯔꯒꯤ ꯃꯤꯌꯥꯝ ꯃꯁꯥꯒꯤ ꯃꯔꯝꯗꯝꯗ ꯃꯅꯤꯡ ꯇꯝꯅ ꯆꯠꯊꯣꯛ ꯆꯠꯁꯤꯟ ꯇꯧꯕ ꯉꯝꯗꯦ꯫ ꯃꯁꯤꯅ ꯃꯔꯝ ꯑꯣꯏꯗꯨꯅ ꯁꯨꯕ ꯅꯣꯝꯕ ꯑꯃꯗꯤ ꯑꯇꯩ ꯍꯤꯔꯝ ꯀꯌꯥꯗ ꯅꯣꯡꯃ ꯅꯣꯡꯃꯒꯤ ꯂꯩꯈꯥ ꯇꯥꯕ ꯍꯥꯏꯕꯗꯨ ꯑꯣꯏꯔꯦ꯫ ꯑꯁꯤꯒꯨꯝꯕ ꯐꯤꯕꯝ ꯑꯁꯤ ꯀꯔꯤꯗꯒꯤ ꯑꯣꯏꯔꯛꯈꯤꯕꯅꯣ, ꯀꯅꯥꯅ ꯊꯣꯛꯍꯜꯂꯤꯕꯅꯣ ꯍꯥꯏꯕ ꯑꯗꯨ ꯑꯩꯈꯣꯏꯒꯤ ꯃꯤꯌꯥꯝꯒꯤ ꯃꯤꯍꯨꯠ ꯑꯣꯏꯔꯤꯕ MLAꯁꯤꯡꯅ ꯈꯪꯅ ꯈꯪꯅ ꯃꯁꯥꯒꯤ ꯃꯊꯧ ꯄꯥꯡꯊꯣꯛꯇꯨꯅ ꯂꯩꯔꯤꯕꯁꯤ ꯌꯥꯝꯅ ꯂꯥꯟꯕ ꯊꯧꯑꯣꯡꯅꯤ꯫ ꯚꯥꯔꯠ ꯂꯩꯉꯥꯛꯀꯤ ꯑꯣꯏꯅꯗꯤ ꯃꯅꯤꯄꯨꯔ ꯑꯁꯤ ꯃꯈꯣꯏꯒꯤ ꯑꯆꯧꯕ ꯂꯥꯂꯣꯟꯐꯝ ꯀꯩꯊꯦꯜ ꯑꯃ ꯑꯣꯏꯅ ꯃꯇꯝ ꯀꯌꯥꯗꯒꯤ ꯎꯗꯨꯅ ꯂꯥꯛꯂꯤꯕꯅꯤ꯫ ꯃꯅꯤꯄꯨꯔ ꯃꯤꯌꯥꯝꯒꯤ ꯐꯪꯐꯝ ꯊꯣꯛꯄ ꯃꯤꯑꯣꯏꯕꯒꯤ ꯍꯛ ꯑꯗꯨ ꯐꯪꯗ꯭ꯔꯕꯁꯨ, ꯚꯥꯔꯠꯀꯤ ꯃꯄꯨꯡ ꯂꯝꯗꯒꯤ ꯄꯨꯁꯤꯜꯂꯛꯄ ꯑꯆꯥ ꯑꯊꯛꯀꯤ ꯄꯣꯠꯂꯝꯁꯤꯡ ꯑꯃꯗꯤ ꯃꯤꯑꯣꯏꯕꯅ ꯍꯤꯡꯕꯗ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯃꯅꯤꯄꯨꯔꯗ ꯄꯨꯁꯤꯜꯂꯛꯂꯒ ꯈꯔ ꯆꯥꯔꯒ, ꯈꯔ ꯊꯛꯂꯒ ꯄꯪꯍꯤꯡ ꯍꯤꯡꯕ ꯄꯨꯟꯁꯤ ꯑꯃꯗ ꯂꯩꯍꯟꯅꯕ ꯁꯤꯜꯂꯕ꯭ꯔꯥ ꯍꯥꯏꯕꯁꯤ ꯃꯤꯌꯥꯝꯒꯤ ꯃꯤꯍꯨꯠ ꯑꯣꯏꯔꯤꯕ MLAꯁꯤꯡꯅ ꯈꯪꯐꯝ ꯊꯣꯛꯄꯅꯤ꯫ ꯂꯩꯕꯥꯛ ꯃꯤꯌꯥꯝꯅ ꯊꯦꯡꯅꯔꯤꯕ ꯑꯋꯥꯕꯁꯤ ꯀꯣꯛꯍꯟꯒꯦ ꯍꯥꯏꯕ ꯇꯥꯔꯕꯗꯤ, ꯃꯤꯌꯥꯝꯒꯤ ꯃꯤꯍꯨꯠ ꯑꯣꯏꯔꯤꯕ MLAꯁꯤꯡꯅ ꯂꯧꯐꯝ ꯊꯣꯛꯄ ꯊꯧꯗꯥꯡꯁꯤꯡ ꯑꯗꯨ, ꯂꯩꯉꯥꯛ ꯉꯥꯛꯄꯒꯤ ꯊꯧꯗꯥꯡ ꯑꯗꯨ ꯆꯞ ꯆꯥꯅ ꯂꯧꯕ ꯉꯝꯒꯗꯕꯅꯤ꯫ ꯃꯅꯤꯄꯨꯔꯗ ꯍꯧꯖꯤꯛ ꯍꯧꯖꯤꯛ ꯄ꯭ꯔꯁꯤꯗꯦꯟ ꯔꯨꯜ ꯂꯩꯉꯥꯛ ꯁꯥꯁꯟ ꯇꯧꯔꯤꯕ ꯑꯁꯤ ꯃꯤꯌꯥꯝꯒꯤ ꯃꯤꯍꯨꯠ ꯑꯣꯏꯔꯤꯕ MLAꯁꯤꯡꯅ ꯊꯣꯛꯍꯟꯕꯅꯤ꯫ PR ꯂꯩꯉꯥꯛ ꯁꯥꯁꯟ ꯑꯁꯤ ꯃꯨꯊꯠꯀꯦ ꯍꯥꯏꯕꯁꯨ MLAꯁꯤꯡꯒꯤ ꯃꯈꯨꯠꯇ ꯂꯩ꯫ ꯑꯗꯨꯕꯨ MLAꯁꯤꯡ ꯑꯃꯠꯇ ꯑꯣꯏꯅ ꯄꯨꯟꯁꯤꯟꯕ ꯉꯝꯗꯕ ꯑꯃꯗꯤ ꯂꯨꯆꯤꯡꯕ ꯑꯃ ꯈꯟꯕ ꯉꯝꯗꯕꯗꯒꯤ ꯑꯅꯧꯕ ꯂꯩꯉꯥꯛ ꯑꯃ ꯁꯦꯝꯕ ꯉꯝꯗꯕꯒꯤ ꯑꯆꯧꯕ ꯃꯔꯝ ꯑꯃ ꯑꯣꯏꯔꯤꯕꯅꯤ꯫ ꯃꯁꯤ MLAꯁꯤꯡꯅ ꯈ꯭ꯋꯥꯏꯗꯒꯤ ꯑꯆꯧꯕ ꯑꯁꯣꯏꯕ ꯑꯃꯅꯤ꯫ ꯃꯤꯌꯥꯝꯒꯤ ꯃꯤꯍꯨꯠ ꯑꯣꯏꯔꯤꯕ MLAꯁꯤꯡ ꯂꯩꯅ ꯂꯩꯅ ꯑꯅꯧꯕ ꯂꯩꯉꯥꯛ ꯑꯃ ꯁꯦꯝꯕ ꯉꯝꯗꯕ, ꯂꯩꯕꯥꯛ ꯃꯤꯌꯥꯝꯕꯨ ꯑꯋꯥꯕꯒꯤ ꯏꯄꯥꯛꯇ ꯃꯇꯝ ꯀꯨꯏꯅ ꯏꯔꯥꯛꯅꯗꯨꯅ ꯊꯝꯕ ꯍꯥꯏꯕꯁꯤ ꯄꯥꯞꯀꯤ ꯃꯁꯛꯅꯤ ꯍꯥꯏꯕꯁꯤ ꯈꯪꯒꯗꯕꯅꯤ꯫ ꯃꯗꯨꯅ MLAꯁꯤꯡ ꯑꯃꯠꯇ ꯑꯣꯏꯅ ꯄꯨꯟꯁꯤꯟꯗꯨꯅ ꯑꯅꯧꯕ ꯂꯩꯉꯥꯛ ꯑꯃ ꯁꯦꯝꯅꯕ ꯍꯣꯠꯅꯒꯗꯕꯅꯤ꯫ ꯂꯩꯉꯥꯛ ꯑꯁꯤ ꯁꯦꯝꯗ꯭ꯔꯤꯉꯩ ꯃꯃꯥꯡꯗ ꯂꯩꯉꯥꯛ ꯑꯗꯨꯒꯤ ꯂꯨꯆꯤꯡꯕ ꯆꯤꯐ ꯃꯤꯅꯤꯁꯇꯔ ꯑꯣꯏꯒꯗꯧꯔꯤꯕ ꯃꯤꯑꯣꯏ ꯑꯗꯨꯁꯨ MLAꯁꯤꯡ ꯃꯌꯥꯝꯒꯤ ꯃꯔꯛꯇꯒꯤ ꯌꯦꯠꯅꯕ ꯂꯩꯇꯅ ꯈꯟꯕ ꯉꯝꯒꯗꯕꯅꯤ꯫ ꯃꯗꯨꯗꯤ ꯅꯠꯇꯅ ꯂꯨꯆꯤꯡꯕ ꯑꯣꯏꯅꯤꯡꯕꯒꯤ ꯋꯥꯈꯜꯗ ꯉꯥꯎꯗꯨꯅ MLAꯁꯤꯡ ꯑꯃꯠꯇ ꯑꯣꯏꯅ ꯄꯨꯟꯁꯤꯟꯕ ꯉꯝꯗꯗꯨꯅ ꯂꯩꯕ ꯇꯥꯔꯕꯗꯤ ꯂꯩꯕꯥꯛ ꯑꯁꯤ ꯄꯨꯔꯥ ꯂꯩꯈꯥ ꯇꯥꯅ ꯃꯥꯡꯕ ꯍꯥꯏꯕꯗꯨ ꯑꯣꯏꯔꯒꯅꯤ꯫ ꯚꯥꯔꯠ ꯂꯩꯉꯥꯛꯀꯤ ꯑꯣꯏꯅꯗꯤ ꯑꯩꯈꯣꯏꯒꯤ ꯃꯤꯌꯥꯝꯒꯤ ꯃꯤꯍꯨꯠ ꯑꯣꯏꯔꯤꯕ MLAꯁꯤꯡ ꯌꯦꯡꯊꯤꯅꯔꯤꯕ ꯃꯈꯩ ꯑꯃꯠꯇ ꯑꯣꯏꯅ ꯄꯨꯟꯁꯤꯟꯕ ꯉꯝꯗꯕ ꯍꯥꯏꯕꯁꯤ ꯃꯈꯣꯏꯒꯤꯗꯤ ꯌꯥꯝꯅ ꯇꯣꯡꯖꯕ ꯑꯃ ꯍꯥꯏꯕꯗꯨ ꯑꯣꯏꯔꯤꯕꯅꯤ꯫ ꯃꯁꯤꯅ ꯄ꯭ꯔꯁꯤꯗꯦꯟꯠ ꯔꯨꯜ ꯃꯈꯥ ꯁꯥꯡꯊꯅ ꯊꯝꯂꯒ ꯃꯅꯤꯄꯨꯔꯗ ꯈꯨꯟꯗꯥꯔꯤꯕ ꯌꯦꯜꯍꯧ ꯐꯨꯔꯨꯞꯁꯤꯡꯒꯤ ꯃꯔꯛꯇ ꯗꯤꯚꯥꯏꯗ ꯑꯦꯟ ꯔꯨꯜ ꯄꯣꯂꯤꯁꯤ ꯁꯥꯟꯅꯗꯨꯅ ꯑꯩꯈꯣꯏ ꯃꯁꯦꯜ ꯑꯃꯒ ꯑꯃꯒ ꯇꯤꯟꯅꯕ ꯌꯥꯗꯅ ꯃꯇꯝ ꯀꯨꯏꯅ ꯚꯥꯔꯠ ꯂꯩꯉꯥꯛꯀꯤ ꯈꯌꯥꯠꯇꯒꯤ ꯄꯥꯊꯔꯛꯄ ꯈꯔ ꯆꯥꯗꯨꯅ ꯍꯤꯡꯍꯟꯒꯗꯧꯔꯤꯕꯅꯤ꯫ ꯃꯗꯨꯅ ꯑꯩꯈꯣꯏꯒꯤ ꯃꯤꯌꯥꯝꯒꯤ ꯃꯤꯍꯨꯠ ꯑꯣꯏꯔꯤꯕ MLAꯁꯤꯡꯒꯤ ꯃꯇꯝ ꯑꯁꯤꯗ ꯃꯅꯤꯄꯨꯔ ꯃꯤꯌꯥꯝ ꯑꯁꯤ ꯂꯩꯈꯥ ꯇꯥꯍꯟꯕ, ꯃꯤꯑꯣꯏꯕ ꯍꯛ ꯈꯣꯡꯒꯥꯎꯅꯕ, ꯃꯅꯤꯄꯨꯔ ꯃꯆꯦꯠ ꯇꯥꯅ ꯊꯨꯒꯥꯏꯕ ꯃꯇꯝ ꯑꯃ ꯍꯥꯏꯕꯗꯨ ꯑꯣꯏꯍꯟꯗꯅꯕ ꯍꯣꯠꯅꯁꯤ꯫ ꯃꯗꯨꯅ ꯃꯅꯤꯄꯨꯔ ꯃꯤꯌꯥꯝ ꯑꯃꯗꯤ ꯍꯣꯠꯅꯐꯝ ꯊꯣꯛꯄ, ꯂꯧꯐꯝ ꯊꯣꯛꯄ ꯊꯧꯗꯥꯡꯁꯤꯡ ꯑꯗꯨ ꯃꯤꯌꯥꯝꯒꯤ ꯃꯤꯍꯨꯠ ꯑꯣꯏꯔꯤꯕ MLAꯁꯤꯡ ꯑꯃꯠꯇ ꯑꯣꯏꯅ ꯄꯨꯟꯁꯤꯟꯗꯨꯅ ꯍꯣꯠꯅꯁꯤ꯫ ꯃꯗꯨ ꯅꯠꯇ꯭ꯔꯕꯗꯤ ꯄꯦꯟꯅꯗ꯭ꯔꯕ ꯃꯤꯌꯥꯝꯅ ꯃꯃꯥꯡꯗ ꯊꯣꯛꯈꯤꯕ ꯖꯨꯟ ꯇꯥꯡ 18ꯒꯤ ꯑꯆꯧꯕ ꯏꯍꯧ ꯈꯣꯡꯖꯪ ꯑꯗꯨꯗꯒꯤ ꯍꯦꯟꯅ ꯀꯟꯕ ꯑꯀꯟꯕ ꯈꯣꯡꯖꯪ ꯑꯃ ꯆꯪꯁꯤꯜꯂꯛꯄ ꯌꯥꯏ ꯍꯥꯏꯕꯁꯤ MLAꯁꯤꯡꯅ ꯈꯪꯕ ꯆꯨꯝꯒꯅꯤ꯫ ꯄꯥꯎꯁꯤꯡ ꯑꯁꯤꯒꯤ ꯁꯔꯨꯛ ꯑꯃ ꯑꯣꯏꯅ ꯍꯧꯒꯠꯂꯛꯂꯤꯕ ꯃꯍꯩꯔꯣꯏꯁꯤꯡꯒꯤ ꯏꯟꯇꯔꯦꯁꯇ ꯃꯥꯂꯦꯝꯒꯤ ꯑꯣꯏꯅ ꯑꯉꯛꯄ ꯊꯧꯗꯣꯛ ꯈꯔꯒꯤ ꯄꯥꯎ ꯈꯔ ꯈꯨꯗꯣꯜ ꯇꯧꯖꯒꯦ꯫ ꯇꯥꯕꯗ ꯌꯥꯝꯅ ꯉꯛꯄ ꯄꯥꯎ ꯑꯃ ꯑꯣꯏꯅ, ꯁꯃꯨꯗ꯭ꯔꯒꯤ ꯏꯔꯣꯟꯅꯨꯡꯗ ꯆꯥꯎꯔꯥꯛꯅ ꯒꯤꯒꯥꯇꯟ 81 ꯔꯣꯝ ꯆꯥꯎꯅ ꯅ꯭ꯌꯨꯀ꯭ꯂꯤꯌꯔ ꯕꯣꯝ ꯄꯣꯈꯥꯏꯍꯜꯂꯕꯗꯤ ꯀꯥꯏꯊꯔꯛꯂꯤꯕ ꯃꯍꯧꯁꯥꯒꯤ ꯈꯜ ꯀꯟꯕꯗ ꯑꯆꯧꯕ ꯃꯇꯦꯡ ꯑꯣꯏꯒꯅꯤ ꯍꯥꯏꯅ ꯔꯤꯁꯥꯔꯆꯔ ꯑꯦꯟꯗ꯭ꯔꯤꯌꯨ ꯍꯦꯕ꯭ꯂꯤꯅ ꯐꯣꯡꯗꯣꯔꯛꯄꯗꯒꯤ ꯃꯤꯌꯥꯝ ꯄꯨꯝꯅꯃꯛ ꯑꯉꯛꯄ ꯐꯥꯎꯅꯈ꯭ꯔꯦ ꯍꯥꯏꯔꯤ꯫ ꯑꯥꯔꯁꯤꯞ ꯀꯧꯕ ꯋꯦꯕꯁꯥꯏꯠ ꯑꯃꯗ ꯃꯥꯏꯀ꯭ꯔꯣꯁꯣꯐꯠ ꯀꯝꯄꯅꯤꯗ ꯏꯟꯖꯤꯅꯤꯌꯥꯔꯤꯡꯒꯤ ꯊꯕꯛ ꯇꯧꯔꯤꯕ ꯔꯤꯁꯥꯔꯆꯔ ꯑꯦꯟꯗ꯭ꯔꯤꯌꯨꯅ ꯐꯣꯡꯗꯣꯔꯛꯂꯤꯕ ꯋꯥꯐꯝ ꯑꯁꯤ ꯑꯣꯏꯊꯣꯛꯄ ꯌꯥꯒꯗ꯭ꯔꯥ ꯅꯠꯇ꯭ꯔꯒ ꯌꯥꯔꯣꯏꯗ꯭ꯔꯥ ꯍꯥꯏꯕꯒꯤ ꯋꯥꯍꯪ ꯃꯥꯏꯀꯩ ꯀꯌꯥꯗꯒꯤ ꯍꯪꯂꯛꯂꯤ꯫ ꯄꯟꯕ ꯌꯥꯕꯗꯤ, ꯑꯦꯟꯗ꯭ꯔꯤꯌꯨꯅ ꯊꯝꯂꯛꯂꯤꯕ ꯋꯥꯐꯝ ꯑꯁꯤ ꯃꯥꯂꯦꯝ ꯄ꯭ꯔꯤꯊꯤꯕꯤꯗꯒꯤ ꯀꯥꯔꯕꯣꯟ ꯗꯥꯏꯑꯣꯛꯁꯥꯏꯗꯀꯤ ꯆꯥꯡ ꯌꯥꯝꯅ ꯊꯣꯛꯄ ꯍꯦꯟꯒꯠꯂꯛꯄꯅ ꯃꯔꯝ ꯑꯣꯏꯔꯒ ꯃꯍꯧꯁꯥꯒꯤ ꯈꯜꯗ ꯆꯥꯎꯅ ꯀꯥꯏꯊꯔꯛꯄ ꯑꯁꯤꯗꯒꯤ ꯀꯟꯕ ꯉꯝꯅꯕ ꯊꯧꯔꯥꯡ ꯑꯃꯅꯤ꯫ ꯃꯍꯥꯛꯀꯤ ꯄ꯭ꯂꯥꯟꯒꯤ ꯃꯇꯨꯡ ꯏꯟꯅ ꯁꯃꯨꯗ꯭ꯔꯒꯤ ꯏꯔꯣꯜꯅꯨꯡꯗ ꯅ꯭ꯌꯨꯀ꯭ꯂꯤꯌꯔ ꯕꯣꯝ ꯄꯣꯈꯥꯏꯍꯜꯂꯕꯗꯤ ꯆꯥꯎꯔꯥꯛꯅ ꯆꯍꯤ 30 ꯔꯣꯝ ꯀꯥꯔꯕꯣꯟ ꯗꯥꯏꯑꯣꯛꯁꯥꯏꯗ ꯊꯥꯗꯣꯛꯄꯒꯤ ꯆꯥꯡ ꯌꯥꯝꯅ ꯅꯦꯝꯍꯟꯕ ꯉꯝꯒꯅꯤ ꯍꯥꯏꯔꯤ꯫ ꯑꯗꯨꯕꯨ ꯔꯤꯁꯥꯔꯆꯔ ꯑꯦꯟꯗ꯭ꯔꯤꯌꯨ ꯍꯦꯕꯤꯂꯤꯒꯤ ꯋꯥꯐꯝ ꯑꯁꯤ ꯃꯥꯂꯦꯝꯒꯤ ꯁꯥꯏꯟꯇꯤꯁꯁꯤꯡꯅ ꯑꯉꯥꯎꯕ ꯋꯥꯈꯜꯂꯣꯟꯅꯤ ꯍꯥꯏꯅ ꯌꯥꯅꯤꯡꯗꯕ ꯐꯣꯡꯗꯣꯔꯛꯄꯗꯤ ꯂꯩꯈ꯭ꯔꯕꯅꯤ꯫ ꯑꯇꯣꯞꯄ ꯌꯥꯝꯅ ꯉꯛꯄ ꯄꯥꯎ ꯑꯃꯅ, ꯄ꯭ꯔꯂꯣꯏꯒꯤ ꯉꯥ ꯍꯥꯏꯅꯁꯨ ꯈꯪꯅꯕ ꯁꯃꯨꯗ꯭ꯔꯒꯤ ꯑꯔꯨꯕ ꯏꯔꯣꯟꯅꯨꯡꯗ ꯂꯩꯕ ꯑꯣꯔꯐꯤꯁ ꯑꯃꯨꯛ ꯍꯟꯅ ꯊꯣꯛꯂꯛꯄꯗꯒꯤ ꯃꯥꯂꯦꯝꯒꯤ ꯃꯤꯌꯥꯝ ꯃꯔꯛꯇ ꯈꯝ ꯊꯦꯡꯅ ꯄꯥꯈꯠꯄ ꯑꯃꯗꯤ ꯃꯤꯄꯥꯏꯕ ꯄꯣꯛꯅꯈ꯭ꯔꯦ꯫ ꯄꯟꯕ ꯌꯥꯕꯗꯤ, ꯁꯥꯏꯟꯁꯅ ꯈꯝ ꯊꯦꯡꯅ ꯆꯥꯎꯈꯠꯇꯨꯅ ꯊꯥ ꯑꯃꯗꯤ ꯃꯥꯔꯁ ꯂꯩꯕꯥꯛꯇ ꯌꯧꯕ ꯉꯝꯂꯕꯁꯨ, ꯃꯥꯂꯦꯝꯒꯤ ꯄꯨꯋꯥꯔꯤꯗ ꯊꯣꯛꯈꯤꯕ ꯊꯧꯗꯣꯛ ꯋꯥꯊꯣꯛꯁꯤꯡ ꯑꯃꯗꯤ ꯈꯨꯗꯝ ꯆꯥꯡꯗꯝꯁꯤꯡ ꯉꯁꯤꯁꯨ ꯑꯗꯨꯃꯛ ꯃꯥꯂꯦꯝꯒꯤ ꯃꯤꯌꯥꯝꯅ ꯊꯥꯖꯅꯗꯨꯅ ꯂꯥꯛꯂꯤ꯫ ꯊꯥꯖꯅꯕꯁꯤꯡ ꯑꯁꯤꯒꯤ ꯃꯅꯨꯡꯗ ꯁꯃꯨꯗ꯭ꯔꯒꯤ ꯑꯔꯨꯕ ꯏꯔꯣꯟꯅꯨꯡꯗ ꯂꯩꯕ ꯌꯥꯝꯅ ꯇꯥꯡꯅ ꯊꯣꯛꯄ ꯄ꯭ꯔꯂꯣꯏꯒꯤ ꯉꯥ ꯍꯦꯛ ꯍꯦꯛ ꯊꯣꯛꯂꯛꯈꯤꯕ ꯃꯇꯝꯗ ꯃꯥꯂꯦꯝꯗ ꯑꯆꯧꯕ ꯑꯋꯥꯕ ꯑꯃꯗꯤ ꯊꯣꯛꯍꯟꯅꯤꯡꯗꯕ ꯃꯤꯁꯤ ꯃꯤꯅꯥ ꯌꯥꯎꯕ ꯊꯧꯗꯣꯛ ꯃꯥꯂꯦꯝꯒꯤ ꯃꯐꯝ ꯀꯌꯥꯗ ꯊꯣꯛꯏ ꯍꯥꯏꯕꯁꯤꯃꯗꯤ ꯌꯥꯝꯅ ꯑꯆꯨꯝꯕ ꯋꯥꯐꯝ ꯑꯃꯅꯤ ꯍꯥꯏꯅꯔꯤ꯫ ꯍꯟꯗꯛ ꯇꯥꯃꯤꯜ ꯅꯥꯗꯨ ꯑꯃꯗꯤ ꯑꯁꯇ꯭ꯔꯦꯂꯤꯌꯥꯒꯤ ꯁꯃꯨꯗ꯭ꯔꯒꯤ ꯈꯣꯡꯕꯥꯜꯁꯤꯡꯗ ꯊꯣꯛꯂꯛꯈꯤꯕ ꯑꯣꯔꯐꯤꯁ ꯍꯥꯏꯔꯤꯕ ꯉꯥ ꯃꯈꯜ ꯑꯁꯤ ꯐꯨꯠ 30ꯃꯨꯛ ꯁꯥꯡꯏ꯫ ꯄ꯭ꯔꯂꯣꯏꯒꯤ ꯍꯥꯏꯔꯤꯕ ꯑꯣꯔꯐꯤꯁ ꯉꯥ ꯃꯈꯜ ꯑꯁꯤ ꯁꯃꯨꯗ꯭ꯔꯒꯤ ꯃꯤꯇꯔ 1000ꯔꯣꯝ ꯂꯨꯕ ꯃꯐꯝꯗ ꯂꯩꯕ ꯉꯥ ꯑꯃꯅꯤ ꯍꯥꯏꯔꯤ꯫ ꯅꯥꯀꯜ ꯑꯃꯔꯣꯝꯗ, ꯏꯟꯗꯤꯌꯥꯒꯤ ꯍꯧꯖꯤꯛ ꯍꯧꯖꯤꯛ ꯀꯔꯝꯕ ꯁ꯭ꯇꯦꯟꯗ ꯂꯩꯔꯤ ꯍꯥꯏꯕꯁꯤꯒꯤ ꯃꯇꯥꯡꯗ ꯋꯥꯐꯝ ꯈꯔ ꯊꯝꯖꯒꯦ꯫ ꯃꯇꯤꯛ ꯃꯌꯥꯏ ꯈꯛꯇ ꯅꯠꯇꯅ ꯃꯥꯂꯦꯝꯒꯤ ꯈ꯭ꯋꯥꯏꯗꯒꯤ ꯄꯋꯥꯔ ꯂꯩꯕ ꯂꯩꯕꯥꯛ 10ꯒꯤ ꯃꯤꯡ ꯂꯥꯎꯊꯣꯔꯛꯄꯗ ꯏꯟꯗꯤꯌꯥ ꯌꯥꯎꯔꯛꯈꯤꯗ꯭ꯔꯦ ꯍꯥꯏꯅ ꯔꯤꯄꯣꯔꯠ ꯑꯃꯅ ꯍꯥꯏꯔꯤ꯫ US news and ꯋꯥꯔꯜꯅ ꯆꯠꯂꯤꯕ ꯆꯍꯤ 2025ꯀꯤ ꯑꯣꯏꯅ ꯐꯣꯡꯗꯣꯔꯛꯈꯤꯕ ꯔꯤꯄꯣꯔꯠ ꯑꯁꯤꯒꯤ ꯃꯇꯨꯡ ꯏꯟꯅ, ꯃꯥꯂꯦꯝꯒꯤ ꯑꯣꯏꯅ ꯈ꯭ꯋꯥꯏꯗꯒꯤ ꯃꯇꯤꯛ ꯃꯌꯥꯏ ꯂꯩꯕ ꯂꯩꯕꯥꯛ ꯑꯁꯤ ꯑꯃꯦꯔꯤꯀꯥꯅ ꯑꯣꯏꯔꯤ꯫ ꯃꯗꯨꯒꯤ ꯃꯇꯨꯡꯗ ꯃꯊꯪꯁꯤꯠꯅ China, Russia, United Kingdom, Germany, South Korea, France, Japan, Saudi Arabia ꯑꯃꯗꯤ ꯏꯖꯔꯦꯜꯅꯤ꯫ ꯑꯗꯨꯒ ꯏꯟꯗꯤꯌꯥꯅ ꯃꯥꯂꯦꯝꯒꯤ ꯈ꯭ꯋꯥꯏꯗꯒꯤ ꯃꯇꯤꯛ ꯃꯌꯥꯏ ꯂꯩꯕ ꯂꯩꯕꯥꯛꯁꯤꯡꯒꯤ ꯃꯅꯨꯡꯗ 11ꯁꯨꯕ ꯄꯣꯖꯤꯁꯟꯗ ꯂꯥꯛꯈꯤꯕꯅꯤ ꯍꯥꯏꯔꯤ꯫ ꯃꯥꯂꯦꯝꯒꯤ ꯈ꯭ꯋꯥꯏꯗꯒꯤ ꯃꯇꯤꯛ ꯃꯌꯥꯏ ꯂꯩꯕ ꯂꯩꯕꯥꯛꯁꯤꯡꯒꯤ ꯂꯤꯁ ꯑꯁꯤ ꯁꯦꯝꯕ ꯃꯇꯝꯗ ꯂꯩꯕꯥꯛ ꯑꯗꯨꯒꯤ ꯏꯟꯗꯁꯇ꯭ꯔꯤ, ꯃꯤꯂꯤꯇꯔꯤ ꯕꯖꯦꯠ, ꯇꯦꯛꯅꯣꯂꯣꯖꯤ ꯑꯃꯗꯤ ꯑꯇꯩ ꯑꯇꯣꯞꯄ ꯃꯇꯤꯛ ꯃꯌꯥꯏꯁꯤꯡ ꯌꯦꯡꯂꯒ ꯁꯦꯝꯕ ꯂꯤꯁ ꯃꯈꯜ ꯑꯃꯅꯤ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯑꯃꯦꯔꯤꯀꯥꯒꯤ GDP ꯑꯁꯤ ꯇ꯭ꯔꯤꯂꯤꯌꯟ ꯗꯣꯂꯔ 27.4 ꯑꯣꯏꯔꯦ, ꯑꯗꯨꯒ ꯆꯥꯏꯅꯥꯒꯤ GDPꯅ ꯇ꯭ꯔꯤꯂꯤꯌꯟ ꯗꯣꯂꯔ 17.8ꯅꯤ꯫ ꯃꯊꯪꯁꯤꯅ ꯔꯁꯤꯌꯥꯒꯤ GDP million dollar 2.02, United ꯀꯤꯡꯗꯝꯒꯤ ꯇ꯭ꯔꯤꯂꯤꯌꯟ ꯗꯣꯂꯔ 3.34, ꯖꯔꯃꯅꯤꯒꯤ GDP trillion dollar 4.46, south ꯀꯣꯔꯤꯌꯥꯒꯤ GDP trillion dollar 1.71, ꯐ꯭ꯔꯥꯟꯁꯀꯤ GDP billion dollar 3.03, ꯖꯄꯥꯟꯒꯤ GDP trillion dollar 4.21, Saudi ꯑꯔꯥꯕꯤꯌꯥꯒꯤ GDP trillion dollar 1.07, ꯏꯖꯔꯦꯜꯒꯤ GDP trillion dollar 510ꯅꯤ ꯍꯥꯏꯅꯁꯨ ꯔꯤꯄꯣꯔꯠ ꯑꯁꯤꯅ ꯃꯈꯥ ꯇꯥꯔꯤ꯫ ꯁꯥꯏꯟꯁ ꯑꯃꯗꯤ ꯇꯦꯛꯅꯣꯂꯣꯖꯤꯒ ꯃꯔꯤ ꯂꯩꯅꯕ ꯑꯇꯣꯞꯄ ꯄꯥꯎ ꯑꯃꯅ, ꯃꯥꯂꯦꯝꯒꯤ ꯈ꯭ꯋꯥꯏꯗꯒꯤ ꯃꯇꯤꯛ ꯃꯌꯥꯏ ꯂꯩꯕ ꯁ꯭ꯇꯥꯔꯁꯤꯞ ꯔꯣꯀꯦꯠ, ꯋꯥꯔꯜꯒꯤ ꯁꯦꯜ ꯈ꯭ꯋꯥꯏꯗꯒꯤ ꯌꯥꯝꯅ ꯄꯥꯏꯕ ꯃꯤꯁꯛ ꯑꯃꯁꯨ ꯑꯣꯏꯔꯤꯕ ꯁ꯭ꯄꯦꯁ ꯑꯦꯛꯁ CEO Elon ꯃꯥꯁꯛꯀꯤ ꯃꯤꯠꯌꯦꯡ ꯃꯈꯥꯗ ꯂꯟꯆ ꯇꯧꯔꯒꯅꯤ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯃꯇꯤꯛ ꯃꯌꯥꯏ ꯂꯩꯔꯕ ꯁ꯭ꯇꯥꯔꯁꯤꯞ ꯔꯣꯀꯦꯠ ꯑꯁꯤ ꯃꯥꯔꯁꯅꯆꯤꯡꯕ ꯑꯇꯣꯞꯄ ꯄ꯭ꯂꯥꯅꯦꯠꯁꯤꯡꯗ ꯃꯤꯑꯣꯏꯕ ꯑꯃꯗꯤ ꯑꯇꯩ ꯄꯣꯠꯂꯝꯁꯤꯡ ꯄꯨꯗꯨꯅ ꯈꯨꯟꯗꯥ ꯂꯩꯇꯥꯍꯟꯅꯕꯒꯤ ꯊꯕꯛ ꯊꯧꯔꯝꯁꯤꯡꯗ ꯁꯤꯖꯤꯟꯅꯒꯗꯕ ꯔꯣꯀꯦꯠ ꯃꯈꯜ ꯑꯃꯅꯤ ꯍꯥꯏꯔꯤ꯫ ꯄꯟꯕ ꯌꯥꯕꯗꯤ, ꯁ꯭ꯇꯥꯔꯁꯤꯞ ꯔꯣꯀꯦꯠ ꯃꯃꯥꯡꯗ ꯑꯅꯤꯔꯛ ꯇꯦꯁ ꯇꯧꯈ꯭ꯔꯕꯅꯤ, ꯑꯗꯨꯕꯨ ꯇꯦꯛꯅꯤꯀꯦꯜꯒꯤ ꯑꯣꯏꯕ ꯄ꯭ꯔꯣꯕ꯭ꯂꯦꯝ ꯈꯔꯗꯒꯤ ꯃꯥꯏ ꯄꯥꯛꯈꯤꯗꯕꯅꯤ꯫ ꯆꯍꯤ ꯑꯁꯤꯗ ꯃꯥꯔꯁ ꯄ꯭ꯂꯥꯅꯦꯠꯇ ꯃꯤ ꯊꯥꯅꯕꯁꯨ ꯊꯧꯔꯥꯡ ꯇꯧꯔꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯊꯧꯕꯥꯜ ꯃꯣꯏꯖꯤꯡ ꯊꯣꯡꯖꯥꯎꯒꯤ ꯃꯗ꯭ꯔꯁꯥ ꯎꯁꯃꯥꯅꯤꯌꯥ ꯀꯦꯝꯄꯁꯇ ꯂꯩꯕ AR multi ꯏꯟꯇꯔꯄ꯭ꯔꯥꯏꯖꯦꯁꯇ ꯃꯣꯕꯥꯏꯜ ꯐꯣꯟ ꯃꯈꯜ ꯈꯨꯗꯤꯡꯃꯛꯀꯤ ꯑꯦꯛꯁꯦꯁꯔꯤꯁꯤꯡ, ꯑꯦꯒ꯭ꯔꯤꯀꯜꯆꯔ ꯑꯥꯏꯇꯦꯝꯁꯤꯡ, ꯇꯨ ꯋꯤꯂꯔ, ꯊ꯭ꯔꯤ ꯋꯤꯂꯔ ꯑꯃꯗꯤ ꯐꯣꯔ ꯋꯤꯂꯔ ꯒꯥꯔꯤꯁꯤꯡꯒꯤ ꯃꯣꯕꯤꯜ ꯌꯥꯎꯅ ꯇꯣꯉꯥꯟ ꯇꯣꯉꯥꯟꯕ ꯄꯣꯠꯂꯝ ꯀꯌꯥ ꯁꯨꯅ ꯌꯣꯟꯖꯔꯤ꯫ ꯃꯤꯌꯥꯝꯒꯤ ꯈꯨꯗꯣꯡꯆꯥꯅꯕꯒꯤꯗꯃꯛ ꯈꯜꯂꯒ ꯄꯣꯠꯂꯝ ꯈꯨꯗꯤꯡꯃꯛ ꯂꯧꯕꯗ ꯌꯥꯝꯅ ꯆꯥꯎꯅ ꯗꯤꯁꯀꯥꯎꯟ ꯄꯤꯖꯔꯤ꯫ ꯃꯔꯝ ꯑꯁꯤꯅ AR multi ꯏꯟꯇꯔꯄ꯭ꯔꯥꯏꯖꯦꯁꯇ ꯂꯥꯛꯄꯤꯗꯨꯅ ꯈꯨꯗꯣꯡꯆꯥꯕ ꯂꯧꯕꯤꯌꯨ ꯍꯥꯏꯅ ꯏꯟꯇꯔꯄ꯭ꯔꯥꯏꯖꯦꯁ ꯑꯁꯤꯒꯤ ꯃꯥꯏꯀꯩꯗꯒꯤ ꯃꯤꯌꯥꯝꯗ ꯑꯄꯤꯜ ꯇꯧꯔꯛꯂꯤ꯫ Hello everyone, it is Ipak TV News, a news networking channel dedicated to the cause of human rights.